ꯀꯤꯞꯒꯦꯟ ꯌꯥꯎꯅ ꯀꯨꯀꯤꯒꯤ MLA ꯈꯨꯗꯤꯡꯃꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗꯒꯤ ꯔꯤꯖꯥꯏꯟ ꯇꯧꯗꯨꯅ ꯃꯤꯌꯥꯝꯒ ꯄꯨꯟꯅ ꯂꯦꯞꯃꯤꯟꯅꯒꯗꯕꯅꯤ ꯍꯥꯏꯅ Kuki History and Identity Protection Committee, KHIPCꯅ ꯇꯛꯁꯤꯜꯂꯛꯂꯤ꯫ KHIPCꯒꯤ information and publicity secretary T ꯀꯝꯈꯣꯁꯩ ꯍꯥꯎꯀꯤꯞꯅ ꯊꯥꯗꯣꯔꯛꯄ ꯆꯦꯔꯣꯜ ꯑꯃꯅ ꯍꯥꯏ, ꯀꯨꯝꯖꯥ 2023ꯒꯤ ꯃꯦ 3ꯗꯒꯤ ꯍꯧꯔꯛꯂꯤꯕ ꯏꯔꯥꯡ ꯑꯁꯤꯒꯤ ꯚꯤꯛꯇꯤꯝꯁꯤꯡ ꯉꯁꯤꯁꯨ ꯑꯆꯨꯝꯕ ꯋꯥꯌꯦꯜ ꯉꯥꯏꯗꯨꯅ ꯂꯩꯔꯤ꯫ ꯑꯣꯐꯤꯁꯤꯌꯦꯜ ꯗꯇꯥꯒꯤ ꯃꯇꯨꯡ ꯏꯟꯅ ꯏꯔꯥꯡ ꯑꯁꯤꯗ ꯃꯤꯑꯣꯏ 250 ꯔꯣꯝ ꯂꯩꯈꯤꯗ꯭ꯔꯦ, ꯑꯗꯨꯒ 60,000 ꯍꯦꯟꯕꯅ ꯂꯥꯟꯖꯦꯟꯅꯔꯒ ꯔꯤꯂꯤꯐ ꯀꯦꯝꯞꯁꯤꯡꯗ ꯂꯩꯅꯔꯤ꯫ ꯃꯁꯤ ꯀꯨꯀꯤꯁꯤꯡꯒꯤ ꯄꯨꯋꯥꯔꯤ, ꯑꯥꯏꯗꯦꯟꯇꯤꯇꯤ ꯑꯃꯗꯤ ꯏꯄꯥ ꯏꯄꯨꯁꯤꯡꯅ ꯊꯝꯕꯤꯔꯝꯕ ꯂꯝꯗ ꯆꯠꯊꯔꯛꯄ ꯂꯥꯜꯍꯧꯅꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯀꯨꯀꯤꯁꯤꯡꯒꯤ ꯃꯊꯛꯇ ꯗꯤꯚꯥꯏꯗ ꯑꯦꯟ ꯔꯨꯜ ꯄꯣꯂꯤꯁꯤ ꯆꯠꯊꯔꯤꯕ ꯑꯁꯤ ꯂꯥꯏꯕꯛ ꯊꯤꯕꯅꯤ꯫ ꯃꯁꯤꯅ ꯃꯔꯝ ꯑꯣꯏꯔꯒ ꯃꯤꯌꯥꯝꯅ ꯂꯩꯉꯥꯛꯇ ꯊꯝꯂꯝꯕ ꯊꯥꯖꯕꯁꯤꯡ ꯑꯗꯨ ꯃꯥꯡꯍꯜꯂꯦ꯫ ꯁꯦꯟꯇꯔꯅ ꯍꯟꯊꯕ ꯊꯥꯛꯀꯤ ꯄꯣꯂꯤꯇꯤꯛꯁ ꯇꯧꯗꯨꯅ ꯀꯨꯀꯤꯒꯤ MLA ꯑꯃꯗꯤ KNO, UPFꯀꯤ ꯂꯨꯆꯤꯡꯕꯁꯤꯡ ꯀꯟꯇ꯭ꯔꯣꯜ ꯇꯧꯗꯨꯅ ꯊꯝꯂꯦ, ꯑꯗꯨꯒ ꯀꯨꯀꯤꯁꯤꯡꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯑꯁꯤꯅ ꯅꯥꯊꯩꯗꯨꯅ ꯊꯝꯂꯤ꯫ ꯗꯦꯜꯂꯤꯗꯒꯤ ꯀꯟꯇ꯭ꯔꯣꯜ ꯇꯧꯔꯛꯄ ꯑꯁꯤꯅ ꯐꯨꯔꯨꯞ ꯑꯁꯤ ꯃꯆꯣꯏ ꯃꯆꯣꯏ ꯇꯥꯍꯟꯕꯗ ꯅꯠꯇꯅ ꯃꯤꯄꯥꯜ ꯇꯥꯡꯕ ꯐꯨꯔꯨꯞ ꯑꯃ ꯑꯣꯏꯍꯜꯂꯦ꯫ BJP ꯂꯩꯉꯥꯛꯅ ꯀꯨꯀꯤꯁꯤꯡꯗ ꯑꯆꯨꯝꯕ ꯋꯥꯌꯦꯜ ꯐꯪꯍꯟꯕ ꯉꯝꯗꯕꯅ ꯃꯅꯤꯄꯨꯔꯒꯤ ꯏꯔꯥꯡ ꯑꯁꯤ ꯆꯥꯎꯊꯣꯔꯛꯄꯅꯤ꯫ ꯂꯝꯗꯝ ꯑꯁꯤꯗ ꯃꯩꯇꯩ ꯑꯃꯁꯨꯡ ꯀꯨꯀꯤꯒꯤ ꯃꯔꯛꯇ ꯊꯦꯡꯅꯔꯝꯕ ꯂꯥꯟ ꯑꯗꯨꯗ ꯅ꯭ꯌꯨꯇ꯭ꯔꯦꯜ ꯑꯣꯏꯅ ꯃꯇꯝ ꯁꯥꯡꯅ ꯂꯩꯔꯝꯕ ꯅꯥꯒꯥꯁꯤꯡꯁꯨ ꯉꯁꯤꯗꯤ ꯏꯔꯥꯡ ꯑꯁꯤꯗ ꯌꯥꯎꯔꯛꯂꯦ꯫ ꯀꯨꯀꯤꯁꯤꯡꯅ ꯇꯥꯜꯂꯤꯕ ꯗꯤꯃꯥꯟꯁꯤꯡ ꯑꯁꯤ ꯄꯤꯊꯣꯛꯇꯅ ꯃꯇꯝ ꯁꯥꯡꯅ ꯂꯩꯁꯤꯟꯕ ꯑꯁꯤꯅ ꯃꯔꯝ ꯑꯣꯏꯔꯒ ꯅꯥꯒꯥ ꯇꯥꯕ ꯃꯐꯝꯁꯤꯡꯗꯁꯨ ꯑꯅꯧꯕ ꯏꯔꯥꯡ ꯀꯌꯥ ꯊꯣꯛꯂꯛꯅꯕꯒꯤ ꯃꯆꯥꯛ ꯑꯃ ꯑꯣꯏꯍꯜꯂꯦ꯫ ꯃꯈꯥ ꯇꯥꯅ ꯗꯤꯃꯥꯟꯁꯤꯡ ꯑꯁꯤ ꯄꯤꯗꯅ ꯂꯩꯁꯤꯜꯂꯕꯗꯤ ꯃꯥꯏꯀꯩ ꯑꯅꯤ ꯊꯦꯡꯅꯕ ꯂꯥꯟ ꯑꯣꯏꯔꯝꯕꯗꯒꯤ ꯍꯦꯟꯅ ꯄꯥꯛꯊꯣꯛ ꯆꯥꯎꯊꯣꯔꯛꯂꯣꯏ ꯍꯥꯏꯅꯤꯡꯉꯥꯏ ꯂꯩꯇꯦ꯫ ꯉꯁꯤ ꯗꯦꯄ꯭ꯌꯨꯇꯤ ꯆꯤꯐ ꯃꯤꯅꯤꯁꯇꯔ ꯅꯦꯝꯆꯥ ꯀꯤꯞꯒꯦꯟ ꯐꯥꯎꯕꯅ ꯅꯦꯁꯅꯦꯜ ꯍꯥꯏꯋꯦꯁꯤꯡ ꯑꯁꯤꯗ ꯑꯌꯦꯠ ꯑꯄꯟ ꯌꯥꯎꯗꯅ ꯆꯠꯊꯣꯛ ꯆꯠꯁꯤꯟ ꯇꯧꯍꯟꯕ ꯉꯝꯍꯟꯗ꯭ꯔꯦ ꯑꯃꯗꯤ ꯀꯨꯀꯤꯒꯤ ꯈꯨꯜꯁꯤꯡ ꯉꯥꯛ ꯁꯦꯟꯕ ꯉꯝꯗ꯭ꯔꯦ꯫ ꯀꯨꯀꯤꯒꯤ CSOꯁꯤꯡ ꯑꯃꯗꯤ ꯅꯨꯄꯤ ꯂꯨꯞ ꯀꯌꯥ ꯑꯃꯅꯁꯨ ꯀꯨꯀꯤꯒꯤ MLAꯁꯤꯡ ꯔꯤꯖꯥꯏꯟ ꯇꯧꯅꯕ ꯗꯤꯃꯥꯟ ꯇꯧꯔꯛꯈꯤꯕ ꯂꯩꯈ꯭ꯔꯕꯅꯤ꯫ ꯗꯤꯃꯥꯟꯁꯤꯡ ꯑꯗꯨ KHIPCꯅ ꯃꯄꯨꯡ ꯐꯥꯅ ꯁꯧꯒꯠꯂꯤ꯫ ꯗꯦꯄ꯭ꯌꯨꯇꯤ ꯆꯤꯐ ꯃꯤꯅꯤꯁꯇꯔ ꯅꯦꯝꯆꯥ ꯀꯤꯞꯒꯦꯟ ꯌꯥꯎꯅ ꯀꯨꯀꯤꯒꯤ MLA ꯈꯨꯗꯤꯡꯃꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗꯒꯤ ꯔꯤꯖꯥꯏꯟ ꯇꯧꯒꯗꯕꯅꯤ꯫ ꯁꯦꯟꯇꯔꯅ ꯆꯠꯊꯔꯛꯂꯤꯕ ꯗꯤꯚꯥꯏꯗ ꯑꯦꯟ ꯔꯨꯜ ꯄꯣꯂꯤꯁꯤ ꯑꯁꯤ ꯔꯤꯖꯦꯛ ꯇꯧꯗꯨꯅ ꯀꯨꯀꯤꯁꯤꯡ ꯅꯝꯊꯅꯕ ꯍꯣꯠꯅꯔꯤꯕ ꯑꯁꯤꯒꯤ ꯃꯥꯌꯣꯛꯇ ꯂꯦꯞꯀꯗꯕꯅꯤ ꯑꯃꯗꯤ ꯀꯨꯀꯤ ꯃꯤꯌꯥꯝꯒ ꯂꯣꯏꯅꯅ ꯐꯤꯖꯤꯀꯦꯂꯤ ꯑꯃꯁꯨꯡ ꯄꯣꯂꯤꯇꯤꯀꯦꯂꯤ ꯂꯦꯞꯃꯤꯟꯅꯗꯨꯅ ꯑꯆꯨꯝꯕ ꯋꯥꯌꯦꯜ ꯐꯪꯅꯕꯒꯤꯗꯃꯛ ꯆꯪꯁꯤꯟꯃꯤꯟꯅꯒꯗꯕꯅꯤ꯫ ꯔꯤꯖꯥꯏꯟ ꯇꯧꯕ ꯍꯥꯏꯕꯁꯤ ꯁꯔꯦꯟꯗꯔ ꯅꯠꯇꯦ, ꯃꯁꯤꯗꯤ ꯃꯊꯧ ꯇꯥꯕ ꯄꯣꯂꯤꯇꯤꯀꯦꯜ ꯀꯟꯁꯦꯟꯁ ꯑꯃꯅꯤ꯫ ꯀꯨꯀꯤꯒꯤ ꯃꯤꯍꯨꯠꯁꯤꯡꯅ ꯃꯁꯥꯒꯤ ꯆꯧꯀ꯭ꯔꯤꯒ ꯃꯤꯌꯥꯝꯒꯤ ꯑꯄꯥꯝꯕꯒ ꯀꯔꯝꯕꯅ ꯍꯦꯟꯅ ꯂꯨꯝꯅ ꯂꯧꯈꯤꯕꯒꯦ ꯍꯥꯏꯕꯁꯤ ꯄꯨꯋꯥꯔꯤꯗ ꯃꯌꯦꯛ ꯂꯥꯅ ꯂꯩꯍꯧꯔꯒꯗꯕꯅꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫